ꯃꯈꯥ ꯇꯥꯔꯛꯄ ꯑꯞꯗꯦꯠꯇ, ꯂꯩꯁꯥꯕꯤ 28ꯒ ꯌꯨꯝꯕꯥꯟ ꯃꯔꯤ ꯊꯝꯕ ꯅꯍꯥ ꯑꯃ RPFꯅ ꯋꯥꯔꯛꯈ꯭ꯔꯦ꯫ ꯊꯤꯡꯈ꯭ꯔꯕ ꯂꯥꯜꯍꯧꯂꯨꯞ Revolutionary People's Front, People's Liberation Army, RPF, PLAꯅ ꯃꯔꯝ ꯆꯠ ꯆꯨꯝꯗꯕ ꯂꯩꯁꯥꯕꯤ 28ꯒ ꯑꯔꯣꯟꯕ ꯃꯑꯣꯡꯗ ꯌꯨꯝꯕꯥꯟ ꯃꯔꯤ ꯊꯝꯈꯤꯕ ꯅꯍꯥ ꯑꯃ ꯐꯥꯔꯒ ꯋꯥꯔꯛꯈ꯭ꯔꯦ꯫ ꯐꯥꯔꯒ ꯋꯥꯔꯛꯈ꯭ꯔꯕ ꯅꯍꯥ ꯑꯗꯨ ꯏꯝꯐꯥꯜ ꯏꯁ ꯗꯤꯁꯇ꯭ꯔꯤꯛꯀꯤ ꯅꯣꯡꯃꯩꯕꯨꯡ ꯋꯥꯡꯈꯩꯔꯥꯛꯄꯝ ꯂꯩꯀꯥꯏ ꯑꯦꯀꯥꯗꯃꯤ ꯂꯝꯕꯤꯗꯒꯤ ꯁꯃꯨꯔꯥꯏ ꯂꯥꯠꯄꯝ ꯗꯦꯕꯦꯁ ꯁꯔꯃ, 34, ꯁꯟ ꯑꯣꯐ S ꯄꯔꯃꯦꯁꯣꯔꯅꯤ꯫ ꯏꯝꯐꯥꯜ ꯏꯁ ꯗꯤꯁꯇ꯭ꯔꯤꯛꯀꯤ ꯃꯐꯝ ꯑꯃꯗ ꯉꯁꯤ ꯅꯨꯡꯊꯤꯜ ꯐꯥꯔꯕ ꯗꯦꯕꯦꯁ RPF PLAꯒꯤ ꯗꯤꯕꯤꯖꯟ 2ꯒꯤ ꯀꯥꯡꯕꯨꯅ ꯄꯥꯎꯃꯤꯁꯤꯡꯒꯤ ꯃꯃꯥꯡꯗ ꯄꯨꯊꯣꯛꯈꯤ꯫ BCA ꯇꯝꯕ ꯂꯣꯏꯔꯕ ꯗꯦꯕꯦꯁ ꯃꯁꯥꯅ ꯄꯥꯎꯃꯤꯁꯤꯡꯗ ꯐꯣꯡꯗꯣꯔꯛꯄꯒꯤ ꯃꯇꯨꯡ ꯏꯟꯅꯗꯤ, ꯀꯨꯝꯖꯥ 2011ꯗꯒꯤ 2023 ꯐꯥꯎꯕ ꯃꯍꯥꯛꯅ ꯂꯩꯁꯥꯕꯤ 28ꯒ ꯑꯔꯣꯟꯕ ꯃꯑꯣꯡꯗ ꯌꯨꯝꯕꯥꯟ ꯃꯔꯤ ꯊꯝꯈꯤ꯫ ꯅꯨꯄꯤ ꯃꯔꯤꯗꯤ ꯆꯦꯟꯈꯤ꯫ ꯀꯨꯝꯖꯥ 2015ꯗ ꯃꯍꯥꯛ ꯂꯨꯍꯣꯡꯈꯤ, ꯑꯗꯨꯕꯨ ꯑꯣꯜꯂꯛꯄ ꯆꯍꯤꯗ ꯅꯨꯄꯤ ꯑꯗꯨ ꯍꯟꯈ꯭ꯔꯦ ꯑꯃꯗꯤ ꯃꯗꯨꯒ ꯃꯔꯤ ꯂꯩꯅꯅ ꯁꯦꯠꯅ ꯈꯥꯏꯅꯕꯒꯤ ꯀꯦꯁ ꯀꯣꯔꯠꯇ ꯂꯩꯔꯤ꯫ ꯀꯣꯔꯠꯀꯤ ꯀꯦꯁ ꯂꯩꯅ ꯂꯩꯅ ꯃꯃꯥꯡꯒꯤ ꯆꯍꯤꯗ ꯂꯩꯁꯥꯕꯤ ꯑꯃ ꯑꯃꯨꯛ ꯆꯦꯟꯈꯤ, ꯑꯗꯨꯕꯨ ꯑꯍꯜ ꯂꯃꯟꯁꯤꯡꯅ ꯀꯦꯁ ꯑꯗꯨ ꯂꯣꯏꯁꯤꯜꯂꯕ ꯃꯇꯨꯡꯗ ꯂꯨꯍꯣꯡꯁꯤ ꯍꯥꯏꯅꯗꯨꯅ ꯂꯩꯕꯅꯤ ꯍꯥꯏꯅ ꯃꯍꯥꯛꯅ ꯃꯈꯥ ꯇꯥꯈꯤ꯫ ꯑꯩꯅ ꯆꯠꯂꯨꯔꯤꯕ ꯅꯠꯇꯕ ꯂꯤꯆꯠꯁꯤꯡ ꯑꯁꯤꯒꯤꯗꯃꯛ ꯑꯩꯕꯨ RPF PLAꯒꯤ ꯏꯆꯤꯜ ꯏꯅꯥꯎꯁꯤꯡꯅ ꯐꯥꯔꯒ ꯋꯥꯔꯛꯄ ꯑꯁꯤꯒꯤ ꯃꯇꯨꯡꯗ ꯑꯃꯨꯛ ꯍꯟꯅ ꯇꯧꯖꯔꯔꯣꯏ꯫ ꯃꯇꯨꯡꯗ ꯑꯁꯤꯒꯨꯝꯕ ꯂꯤꯆꯠ ꯆꯠꯂꯛꯄ ꯇꯥꯔꯒꯗꯤ ꯄꯥꯔꯇꯤꯅ ꯄꯤꯕ ꯆꯩꯔꯥꯛ ꯏꯁꯥꯅ ꯌꯥꯖꯒꯅꯤ ꯍꯥꯏꯅꯁꯨ ꯃꯍꯥꯛꯅ ꯐꯣꯡꯗꯣꯛꯈꯤ꯫ RPF PLA division 2ꯒꯤ ꯃꯆꯤꯟ ꯆꯠꯄ ꯃꯤꯑꯣꯏ ꯑꯃꯅ ꯐꯣꯡꯗꯣꯔꯛꯄꯒꯤ ꯃꯇꯨꯡ ꯏꯟꯅꯗꯤ, ꯅꯨꯄꯤꯕꯨ ꯁꯥꯟꯅꯄꯣꯠꯀꯨꯝ ꯈꯟꯕ ꯑꯃꯗꯤ ꯈꯨꯟꯅꯥꯏꯒꯤ ꯆꯠꯅꯕꯤꯒꯤ ꯋꯥꯡꯃꯗ ꯂꯩꯁꯥꯕꯤ ꯀꯌꯥꯒꯤ ꯌꯨꯝꯕꯥꯟ ꯃꯔꯤ ꯊꯝꯕ ꯑꯃꯗꯤ ꯅꯠꯇꯕ ꯂꯤꯆꯠ ꯀꯌꯥ ꯆꯠꯊꯈꯤ ꯍꯥꯏꯕꯒꯤ ꯄꯥꯎ ꯐꯪꯕꯗꯒꯤ ꯗꯦꯕꯦꯁꯄꯨ ꯑꯩꯈꯣꯏꯅ ꯀꯧꯈꯠꯄꯅꯤ꯫ ꯐꯨ ꯆꯩꯗꯨꯅ ꯋꯥꯍꯪ ꯄꯥꯎꯍꯪ ꯇꯧꯕꯗ ꯂꯩꯁꯥꯕꯤ 28ꯒ ꯌꯨꯝꯕꯥꯟ ꯃꯔꯤ ꯊꯝꯈꯤ ꯍꯥꯏꯕ ꯋꯥꯐꯝ ꯐꯣꯡꯗꯣꯛꯆꯔꯛꯄꯅꯤ꯫ ꯉꯁꯤꯒꯤꯗꯤ ꯀꯥ ꯍꯦꯟꯕ ꯆꯩꯔꯥꯛ ꯄꯤꯔꯔꯣꯏ, ꯑꯗꯨꯕꯨ ꯃꯇꯨꯡꯗ ꯑꯃꯨꯛ ꯍꯟꯅ ꯆꯠꯊꯔꯛꯂꯕꯗꯤ ꯆꯞ ꯆꯥꯕ ꯆꯩꯔꯥꯛ ꯐꯪꯍꯟꯒꯅꯤ ꯍꯥꯏꯅꯁꯨ ꯃꯈꯥ ꯇꯥꯔꯛꯈꯤ꯫ ꯃꯈꯥ ꯇꯥꯔꯛꯄꯗ, ꯀꯨꯀꯤ MLA 10ꯅ ꯃꯅꯤꯄꯨꯔ ꯊꯨꯒꯥꯏꯅꯕ ꯍꯣꯠꯅꯔꯤꯕꯁꯤ ꯐ꯭ꯔꯤꯗ ꯊꯥꯗꯣꯛꯂꯕꯗꯤ ꯇꯨꯡꯗ ꯆꯥꯎꯅ ꯑꯃꯥꯡꯕ ꯑꯣꯏꯔꯛꯀꯅꯤ, ꯑꯣ ꯖꯣꯏ꯫ ꯀꯨꯀꯤ MLA 10ꯅ ꯃꯅꯤꯄꯨꯔ ꯊꯨꯒꯥꯏꯅꯕ ꯍꯣꯠꯅꯔꯤꯕꯁꯤꯗ ꯐ꯭ꯔꯤꯗ ꯊꯥꯗꯣꯛꯂꯕꯗꯤ ꯇꯨꯡꯗ ꯆꯥꯎꯅ ꯑꯃꯥꯡꯕ ꯑꯣꯏꯔꯛꯀꯅꯤ ꯍꯥꯏꯅ ꯚꯦꯇꯔꯤꯌꯟ ꯄꯣꯂꯤꯇꯤꯁꯤꯌꯟ ꯑꯣꯀ꯭ꯔꯝ ꯖꯣꯏꯅ ꯐꯣꯡꯗꯣꯛꯈ꯭ꯔꯦ꯫ ꯀꯛꯋꯥꯗ ꯂꯩꯕ ꯃꯁꯥꯒꯤ ꯌꯨꯝꯗ ꯄꯥꯎꯃꯤꯁꯤꯡꯒ ꯎꯅꯕ ꯑꯃꯗ ꯑꯣ ꯖꯣꯏꯅ ꯍꯥꯏ, BJPꯒꯤ MLA ꯄꯥꯎꯅꯤꯂꯥꯜ ꯍꯥꯎꯀꯤꯞꯅ ꯃꯅꯤꯄꯨꯔ ꯑꯁꯤ ꯌꯨꯅꯤꯌꯟ ꯇꯦꯔꯤꯇꯣꯔꯤ ꯑꯍꯨꯝ ꯊꯣꯛꯅ ꯈꯥꯏꯗꯣꯛꯂꯕꯗꯇ ꯋꯥꯔꯣꯏꯁꯤꯟ ꯄꯨꯔꯛꯀꯅꯤ ꯍꯥꯏꯔꯤꯕ ꯑꯁꯤ ꯑꯣꯏꯔꯣꯏꯗꯕ ꯋꯥꯐꯝꯅꯤ꯫ ꯄꯥꯎꯅꯤꯂꯥꯜꯒꯤ ꯋꯥꯐꯝ ꯑꯀꯟꯕ ꯃꯑꯣꯡꯗ ꯀꯟꯗꯦꯝ ꯇꯧꯏ꯫ ꯅꯤꯡꯈꯥ ꯇꯝꯅ ꯂꯩꯔꯛꯈꯤꯕ ꯃꯅꯤꯄꯨꯔꯅ ꯏꯟꯗꯤꯌꯥꯗ ꯃꯔꯖ ꯇꯧꯕ ꯃꯇꯝꯗ ꯏꯟꯗꯤꯌꯟ ꯏꯟꯗꯤꯄꯦꯟꯗꯦꯟꯠ ꯑꯦꯛꯀꯤ ꯃꯈꯥꯗ ꯂꯩꯕꯥꯛ ꯑꯁꯤꯒꯤ ꯇꯦꯔꯤꯇꯣꯔꯤ, ꯃꯤꯌꯥꯝ ꯑꯃꯗꯤ ꯁꯣꯚꯔꯦꯟꯇꯤ ꯉꯥꯛꯅ ꯊꯝꯒꯅꯤ ꯍꯥꯏꯕ ꯋꯥꯐꯝꯗ ꯌꯥꯅꯈꯤꯕꯅꯤ꯫ ꯕꯤꯖꯦꯄꯤꯒꯤ ꯑꯦꯝꯑꯦꯜꯑꯦ ꯇꯔꯦꯠ ꯑꯃꯗꯤ ꯕꯤꯖꯦꯄꯤ ꯂꯩꯉꯥꯛꯄꯨ ꯁꯧꯒꯠꯄ ꯀꯨꯀꯤ ꯑꯦꯝꯑꯦꯜꯑꯦ ꯑꯍꯨꯝꯅ ꯃꯅꯤꯄꯨꯔ ꯊꯨꯒꯥꯏꯒꯅꯤ ꯍꯥꯏꯔꯤꯕ ꯋꯥꯐꯝ ꯑꯁꯤ ꯏꯟꯗꯤꯌꯥ ꯊꯨꯒꯥꯏꯕꯒ ꯆꯞ ꯃꯥꯟꯅꯩ꯫ ꯑꯦꯝꯑꯦꯜꯑꯦ 10 ꯑꯁꯤꯒꯤ ꯃꯊꯛꯇ ꯃꯅꯤꯄꯨꯔ ꯑꯦꯁꯦꯝꯕ꯭ꯂꯤꯒꯤ ꯁ꯭ꯄꯤꯀꯔ, ꯃꯅꯤꯄꯨꯔ ꯂꯩꯉꯥꯛ ꯑꯃꯗꯤ ꯕꯤꯖꯦꯄꯤꯅ ꯑꯦꯛꯁꯟ ꯑꯃꯠꯇ ꯂꯧꯕ ꯉꯝꯗꯅ ꯂꯩꯔꯤ꯫ ꯊꯣꯛꯂꯤꯕ ꯏꯔꯥꯡ ꯑꯁꯤ ꯕꯤꯖꯦꯄꯤꯒꯤ ꯃꯦꯝꯕꯔꯁꯤꯡꯒꯤ ꯋꯥꯊꯣꯛꯅꯤ꯫ ꯁ꯭ꯇꯦꯠ ꯑꯁꯤꯗ ꯊꯣꯛꯂꯤꯕ ꯏꯔꯥꯡ ꯀꯔꯝꯕ ꯃꯇꯝꯗ ꯂꯣꯏꯁꯤꯟꯒꯅꯤ ꯍꯥꯏꯕꯒꯤ ꯃꯤꯌꯥꯝꯅ ꯂꯩꯉꯥꯛꯇ ꯄꯦꯟꯗꯅ ꯂꯩꯔꯤꯉꯩ ꯆꯔꯛ ꯑꯁꯤꯗ ꯑꯦꯁꯦꯝꯕ꯭ꯂꯤ ꯃꯤꯐꯝ ꯑꯁꯤ ꯌꯥꯝꯅ ꯃꯔꯨ ꯑꯣꯏꯔꯤ꯫ ꯃꯅꯤꯄꯨꯔ ꯊꯨꯒꯥꯏꯕ ꯄꯥꯝꯂꯤꯕ ꯀꯨꯀꯤ ꯑꯦꯝꯑꯦꯜꯑꯦ 10 ꯑꯁꯤꯒꯤ ꯃꯊꯛꯇ ꯑꯦꯁꯦꯝꯕ꯭ꯂꯤꯒꯤ ꯁ꯭ꯄꯤꯀꯔꯅ Rule of Procedure and Conduct Representation of People's Actꯀꯤ ꯃꯈꯥꯗ ꯑꯃꯗꯤ ꯕꯤꯖꯦꯄꯤꯅ ꯂꯧꯕ ꯌꯥꯏ꯫ ꯍꯤꯔꯝ ꯑꯁꯤꯒꯤ ꯃꯇꯥꯡꯗ ꯕꯤꯖꯦꯄꯤꯒꯤ ꯅꯦꯁꯅꯦꯜ ꯑꯃꯗꯤ ꯁ꯭ꯇꯦꯠ ꯄ꯭ꯔꯁꯤꯗꯦꯟꯠꯅ ꯑꯦꯛꯁꯟ ꯂꯧꯗ꯭ꯔꯤꯕ ꯑꯁꯤ ꯀꯔꯝꯕ ꯑꯔꯣꯟꯕ ꯑꯦꯖꯦꯟꯗꯥ ꯂꯩꯕꯒꯤꯅꯣ? ꯀꯨꯀꯤ ꯑꯦꯝꯑꯦꯜꯑꯦ 10ꯅ ꯃꯅꯤꯄꯨꯔ ꯊꯨꯒꯥꯏꯒꯅꯤ ꯍꯥꯏꯔꯤꯕ ꯑꯁꯤ ꯐ꯭ꯔꯤꯗ ꯊꯥꯗꯣꯛꯂꯕꯗꯤ ꯇꯨꯡꯗ ꯌꯥꯝꯅ ꯆꯥꯎꯅ ꯑꯃꯥꯡꯕ ꯑꯃ ꯑꯣꯏꯔꯛꯀꯅꯤ꯫ ꯏꯔꯥꯡ ꯑꯁꯤ ꯂꯣꯏꯁꯤꯟꯅꯕ ꯍꯣꯠꯅꯕꯗ ꯕꯤꯖꯦꯄꯤꯒꯤ ꯑꯆꯧꯕ ꯊꯧꯗꯥꯡ ꯂꯩ, ꯑꯗꯨꯕꯨ ꯍꯣꯠꯅꯕꯗꯤ ꯎꯗꯦ꯫ ꯁ꯭ꯇꯦꯠ ꯑꯁꯤꯗ ꯊꯣꯛꯂꯤꯕ ꯏꯔꯥꯡ ꯑꯁꯤꯒꯤ ꯋꯥꯔꯣꯏꯁꯤꯟ ꯑꯃ ꯄꯨꯔꯛꯀꯦ ꯍꯥꯏꯔꯕꯗꯤ ꯄꯥꯔꯇꯤꯒꯤ ꯃꯦꯝꯕꯔꯁꯤꯡꯒꯤ ꯃꯔꯛꯇ ꯂꯩꯔꯤꯕ ꯈꯦꯟꯅꯕ ꯑꯁꯤ ꯂꯣꯏꯁꯤꯟꯗꯨꯅ ꯄꯨꯟꯁꯤꯟꯕ ꯆꯪꯏ꯫ ꯑꯃꯔꯣꯝꯗ ꯏꯟꯗꯤꯌꯥꯒꯤ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯌꯨꯅꯥꯏꯇꯦꯗ ꯅꯦꯁꯟꯁꯀꯤ ꯍ꯭ꯌꯨꯃꯦꯟ ꯔꯥꯏꯠꯁ ꯀꯃꯤꯁꯟꯒꯤ ꯃꯤꯐꯝꯗ ꯁ꯭ꯇꯦꯠ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ ꯃꯅꯤꯄꯨꯔꯗ ꯅꯣꯔꯃꯦꯜꯁꯤ ꯍꯟꯖꯤꯜꯂꯛꯂꯦ, ꯂꯣꯛ ꯁꯚꯥ ꯃꯤꯈꯜ ꯃꯥꯏ ꯄꯥꯛꯅ ꯄꯥꯡꯊꯣꯛꯈꯤ ꯍꯥꯏꯕ ꯋꯥꯐꯝ ꯑꯀꯟꯕ ꯃꯑꯣꯡꯗ ꯌꯥꯅꯤꯡꯗꯕ ꯎꯠꯂꯗꯨꯅ ꯑꯣ ꯖꯣꯏꯅ ꯍꯥꯏ, ꯃꯅꯤꯄꯨꯔ ꯑꯁꯤ ꯅꯣꯔꯃꯦꯜ ꯑꯣꯏꯔꯤꯕ꯭ꯔꯥ ꯍꯥꯏꯅ ꯍꯪꯈꯤ꯫ ꯁ꯭ꯇꯦꯠ ꯑꯁꯤꯗ ꯂꯩꯔꯤꯕ ꯅꯦꯁꯅꯦꯜ ꯍꯥꯏꯋꯦ ꯑꯅꯤ ꯁꯦꯟꯇꯔꯅ ꯅꯤꯡꯊꯤꯅ ꯉꯥꯛꯇꯨꯅ ꯐ꯭ꯔꯤ ꯃꯨꯚꯃꯦꯟꯠ ꯂꯩꯍꯟꯕ ꯉꯝꯂꯕ꯭ꯔꯥ? ꯗ ꯂꯩꯔꯤꯕꯁꯤꯡ ꯀꯥꯡꯄꯣꯛꯄꯤ ꯐꯥꯎꯅ ꯆꯠꯄ ꯉꯝꯂꯤꯕ꯭ꯔꯥ? ꯆꯨꯔꯆꯥꯟꯄꯨꯔ ꯑꯃꯗꯤ ꯃꯣꯔꯦ ꯆꯠꯄ ꯌꯥꯔꯕ꯭ꯔꯥ? ꯏꯔꯥꯡ ꯑꯁꯤꯅ ꯃꯔꯝ ꯑꯣꯏꯔꯒ ꯂꯥꯟꯖꯦꯟꯅꯗꯨꯅ ꯔꯤꯂꯤꯐ ꯀꯦꯝꯞꯇ ꯂꯩꯔꯤꯕꯁꯤꯡꯒꯤ ꯃꯔꯛꯇ ꯃꯁꯥ ꯃꯇꯣꯝꯇ ꯁꯤꯖꯕ ꯌꯥꯎꯔꯛꯄ ꯑꯁꯤ ꯅꯣꯔꯃꯦꯜ ꯑꯣꯏꯔꯤ ꯍꯥꯏꯒꯗꯧꯔꯤꯕ꯭ꯔꯥ? ꯏꯔꯥꯡ ꯑꯁꯤꯅ ꯃꯔꯝ ꯑꯣꯏꯔꯒ ꯂꯝꯗꯝ ꯑꯁꯤꯗ ꯂꯩꯔꯤꯕ ꯃꯤꯑꯣꯏꯁꯤꯡ ꯀꯣꯛꯀꯤ ꯑꯅꯥꯕ ꯀꯌꯥ ꯂꯩꯔꯦ꯫ ꯍꯟꯗꯛ ꯂꯥꯟꯖꯦꯟꯅꯔꯤꯕꯁꯤꯡ ꯈꯣꯡꯖꯤꯟ ꯆꯪꯁꯤꯜꯂꯛꯄꯗ ꯄꯨꯂꯤꯁꯀ ꯀꯥ ꯍꯦꯟꯕ ꯊꯧꯑꯣꯡ ꯆꯠꯊꯈꯤꯕ ꯑꯗꯨ ꯌꯥꯅꯤꯡꯗꯦ꯫ ꯍꯧꯖꯤꯛ ꯆꯠꯊꯔꯤꯕ ꯑꯦꯁꯦꯝꯕ꯭ꯂꯤ ꯃꯤꯐꯝꯅ ꯊꯧꯑꯣꯡ ꯑꯁꯤ ꯅꯤꯡꯊꯤꯅ ꯊꯤꯖꯤꯜꯍꯟꯅꯕ ꯋꯥꯔꯦꯞ ꯂꯧꯕ ꯆꯪꯏ꯫ ꯃꯁꯤꯗ ꯁ꯭ꯄꯤꯀꯔꯒꯤ ꯊꯧꯗꯥꯡ ꯂꯩ ꯍꯥꯏꯅꯁꯨ ꯐꯣꯡꯗꯣꯛꯈꯤ꯫ ꯃꯈꯥ ꯇꯥꯔꯛꯄꯗ, ꯌꯦꯜꯍꯧꯃꯤꯁꯤꯡ ꯃꯆꯣꯏ ꯇꯥꯍꯟꯕ ꯉꯝꯂꯣꯏ, ꯁꯤꯑꯦꯝ꯫ ꯀꯅꯥꯒꯨꯝꯕ ꯑꯃꯠꯇꯅ ꯌꯦꯜꯍꯧꯃꯤ ꯐꯨꯔꯨꯞꯁꯤꯡꯕꯨ ꯃꯆꯣꯏ ꯃꯆꯣꯏ ꯇꯥꯍꯟꯕ ꯉꯝꯂꯣꯏ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯔꯛꯂꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯦꯛꯁꯀꯤ ꯈꯨꯠꯊꯥꯡꯗ ꯊꯥꯗꯣꯔꯛꯈꯤꯕ ꯋꯥꯔꯣꯜꯗ, ꯄꯥꯎꯃꯤꯂꯦꯟ ꯍꯥꯎꯀꯤꯞ ꯀꯧꯕ ꯃꯤꯑꯣꯏ ꯑꯃꯅ National Commission for Scheduled Tribe, NCST complain ꯇꯧꯈꯤꯕ ꯋꯥꯐꯝ ꯑꯃꯒꯤ ꯃꯇꯥꯡꯗ ꯃꯔꯨꯑꯣꯏꯕ ꯐꯨꯔꯨꯞ ꯀꯌꯥꯒꯤ CSOꯁꯤꯡꯅ ꯄꯥꯎꯃꯤꯂꯦꯟ ꯍꯥꯎꯀꯤꯞꯀꯤ ꯋꯥꯐꯝ ꯑꯔꯥꯟꯕꯅꯤ ꯍꯥꯏꯕꯒ ꯂꯣꯏꯅꯅ ꯃꯍꯥꯛꯅ ꯀꯃꯤꯁꯟ ꯑꯁꯤꯗ ꯇꯧꯕ ꯀꯝꯄ꯭ꯂꯦꯟ ꯑꯗꯨꯒꯤ ꯃꯇꯥꯡꯗ ꯃꯥꯡꯖꯧꯅꯅ ꯈꯪꯍꯜꯂꯝꯕ ꯑꯃꯗꯤ ꯃꯈꯣꯏꯒꯤ ꯑꯌꯥꯕ ꯂꯧꯈꯤꯕ ꯂꯩꯇꯦ ꯍꯥꯏꯅ ꯐꯣꯡꯗꯣꯔꯛꯂꯤ꯫ ꯄꯥꯎꯃꯤꯂꯦꯟ ꯍꯥꯎꯀꯤꯞꯅ ꯀꯃꯤꯁꯟꯗ ꯆꯦꯔꯣꯜ ꯊꯥꯗꯨꯅ ꯀꯝꯄ꯭ꯂꯦꯟ ꯇꯧꯈꯤꯕ ꯑꯗꯨꯒꯤ ꯃꯇꯥꯡꯗ ꯈꯔꯥꯝ ꯌꯨꯅꯤꯌꯟ ꯃꯅꯤꯄꯨꯔ, ꯈꯔꯥꯝ ꯄꯂꯦꯟ Village Authority, Federation of Haomi, ꯂꯩꯀꯣꯠ ꯐꯥꯏꯖꯣꯜ Village Authority, Kabui Union Manipur, Kom Tribe Organisation Valley ꯑꯃꯁꯨꯡ ꯀꯥꯡꯆꯨꯞ ꯆꯤꯔꯨ ꯚꯤꯂꯦꯖ ꯑꯣꯊꯣꯔꯤꯇꯤꯒꯤ ꯑꯄꯨꯟꯕ ꯃꯤꯐꯝ ꯑꯃ ꯄꯥꯡꯊꯣꯛꯇꯨꯅ ꯄꯥꯎꯃꯤꯂꯦꯟ ꯍꯥꯎꯀꯤꯞꯀꯤ ꯋꯥꯐꯝ ꯑꯗꯨꯕꯨ ꯀꯟꯅ ꯌꯥꯅꯤꯡꯗꯕ ꯐꯣꯡꯗꯣꯛꯈꯤ꯫ ꯃꯤꯐꯝꯅ ꯄꯥꯎꯃꯤꯂꯦꯟ ꯍꯥꯎꯀꯤꯞꯅ ꯃꯈꯣꯏꯗꯒꯤ ꯑꯌꯥꯕ ꯑꯃꯠꯇ ꯂꯧꯈꯤꯕ ꯂꯩꯇꯦ ꯍꯥꯏꯔꯗꯨꯅ ꯀꯃꯤꯁꯟꯗ ꯄꯤꯈꯤꯕ ꯆꯦꯔꯣꯜ ꯑꯗꯨꯗ ꯐꯨꯔꯨꯞꯁꯤꯡ ꯑꯁꯤꯕꯨ ꯀꯨꯀꯤ ꯑꯣꯏꯅ ꯎꯍꯟꯅꯕ ꯍꯣꯠꯅꯕ ꯑꯗꯨ ꯌꯥꯕ ꯉꯝꯂꯣꯏ, ꯃꯍꯥꯛꯀꯤ ꯃꯊꯛꯇ ꯆꯞ ꯆꯥꯕ ꯊꯕꯛ ꯂꯧꯈꯠꯀꯗꯕꯅꯤ ꯍꯥꯏꯅ ꯋꯥꯔꯦꯞ ꯂꯧꯈꯤ ꯍꯥꯏꯅ ꯆꯤꯐ ꯃꯤꯅꯤꯁꯇꯔꯅ ꯐꯣꯡꯗꯣꯛꯂꯗꯨꯅ ꯇ꯭ꯔꯥꯏꯕꯦꯜ ꯒ꯭ꯔꯨꯞꯁꯤꯡ ꯑꯁꯤꯒ CMꯒ ꯄꯨꯟꯅ ꯅꯝꯃꯤꯟꯅꯕ ꯐꯣꯇꯣꯁꯨ ꯃꯥꯏꯀ꯭ꯔꯣꯕ꯭ꯂꯣꯒꯤꯡ ꯁꯥꯏꯠ ꯑꯦꯛꯁꯇ ꯊꯥꯒꯠꯂꯛꯂꯤ꯫ ꯆꯤꯐ ꯃꯤꯅꯤꯁꯇꯔꯅ ꯃꯈꯥ ꯇꯥꯔꯗꯨꯅ ꯌꯦꯜꯍꯧ ꯐꯨꯔꯨꯞꯁꯤꯡ ꯑꯁꯤꯅ ꯂꯦꯞꯂꯤꯕ ꯐꯤꯔꯦꯞ ꯑꯁꯤꯃꯛꯅ ꯂꯝꯗꯝ ꯑꯁꯤꯒꯤ ꯌꯦꯛ ꯁꯂꯥꯏ ꯂꯩꯖꯕ ꯐꯨꯔꯨꯞꯁꯤꯡꯕꯨ ꯀꯔꯤꯒꯨꯝꯕ ꯐꯣꯔꯁ ꯑꯃꯠꯇꯗ ꯊꯨꯒꯥꯏꯕ ꯉꯝꯂꯣꯏ ꯍꯥꯏꯕ ꯑꯗꯨ ꯃꯌꯦꯛ ꯁꯦꯡꯅ ꯇꯥꯛꯂꯦ ꯍꯥꯏꯅꯁꯨ ꯐꯣꯡꯗꯣꯔꯛꯂꯤ꯫ ꯃꯈꯥ ꯇꯥꯔꯛꯄꯗ, ꯀꯨꯀꯤ-ꯖꯣ ꯔꯤꯃꯦꯝꯕꯔꯦꯟꯁ ꯗꯦ ꯄꯥꯡꯊꯣꯛꯈ꯭ꯔꯦ꯫ ꯍꯧꯈꯤꯕ ꯊꯥꯡꯖ ꯅꯨꯃꯤꯠꯇ ꯀꯥꯡꯄꯣꯛꯄꯤ ꯗꯤꯁꯇ꯭ꯔꯤꯛꯇ ꯇꯣꯇꯦꯜ ꯁꯠꯗꯥꯎꯟ ꯇꯧꯕꯒ ꯂꯣꯏꯅꯅ ꯀꯣꯇꯨꯒꯤ ꯃꯤꯠꯌꯦꯡ ꯃꯈꯥꯗ ꯀꯨꯀꯤ-ꯖꯣ ꯀꯝꯃ꯭ꯌꯨꯅꯤꯇꯤꯅ ꯄꯥꯛ ꯁꯟꯅ 15ꯁꯨꯕ ꯔꯤꯃꯦꯝꯕꯔꯦꯟꯁ ꯗꯦ ꯑꯣꯕꯖꯥꯔꯕ ꯇꯧꯈ꯭ꯔꯦ꯫ ꯀꯨꯀꯤ-ꯖꯣ ꯐꯨꯔꯨꯞꯀꯤ ꯑꯦꯄꯦꯛꯁ ꯕꯣꯗꯤ ꯑꯃ ꯑꯣꯏꯔꯤꯕ ꯀꯃꯤꯇꯤ ꯑꯣꯐ ꯇ꯭ꯔꯥꯏꯕꯦꯜ ꯌꯨꯅꯤꯇꯤ, ꯀꯣꯇꯨꯒꯤ ꯊꯧꯔꯥꯡ ꯃꯈꯥꯗ ꯀꯨꯀꯤ-ꯖꯣ ꯀꯝꯃ꯭ꯌꯨꯅꯤꯇꯤꯒꯤ 15ꯁꯨꯕ ꯔꯤꯃꯦꯝꯕꯔꯦꯟꯁ ꯗꯦ ꯊꯧꯔꯝ ꯑꯗꯨꯒ ꯃꯔꯤ ꯂꯩꯅꯅ ꯗꯤꯁꯇ꯭ꯔꯤꯛ ꯍꯦꯗꯀ꯭ꯋꯥꯔꯇꯔꯗ ꯄꯥꯛ ꯁꯟꯅ ꯔꯦꯂꯤ ꯆꯠꯄ, ꯃꯦꯃꯣꯔꯤꯌꯦꯜ ꯊꯧꯔꯝ ꯄꯥꯡꯊꯣꯛꯄ ꯑꯃꯗꯤ ꯍꯧꯖꯤꯛ ꯃꯅꯤꯄꯨꯔꯗ ꯑꯣꯏꯔꯤꯕ ꯐꯤꯕꯝ ꯑꯁꯤꯒꯤ ꯃꯇꯥꯡꯗ ꯈꯟꯅꯕꯅ ꯃꯄꯨꯡ ꯑꯣꯏꯕ ꯁꯛꯇꯝ ꯑꯣꯏꯈꯤ꯫ ꯔꯦꯂꯤ ꯑꯗꯨꯒ ꯀꯨꯀꯤ-ꯖꯣ ꯑꯦꯔꯤꯌꯥꯗ ꯑꯁꯥꯝ ꯔꯥꯏꯐꯜꯁ ꯂꯧꯊꯣꯛꯄ ꯌꯥꯔꯣꯏ, ꯁꯥꯟꯇꯤ ꯍꯟꯖꯤꯜꯂꯛꯅꯕ ꯍꯣꯠꯅꯕꯗ ꯄꯦꯔꯥꯃꯤꯂꯤꯇꯔꯤ ꯐꯣꯔꯁ ꯑꯁꯤ ꯅꯠꯇꯅ ꯑꯇꯩ ꯑꯃꯠꯇꯗ ꯀꯨꯀꯤ-ꯖꯣ ꯐꯨꯔꯨꯞꯅ ꯊꯥꯖꯕ ꯂꯩꯇꯦ ꯍꯥꯏꯅ ꯊꯥꯕ ꯄ꯭ꯂꯦꯀꯥꯔꯗꯁꯤꯡ ꯁꯤꯖꯤꯟꯅꯈꯤ꯫ ꯈꯣꯡꯖꯪ ꯑꯗꯨꯗ ꯁꯔꯨꯛ ꯌꯥꯈꯤꯕ ꯀꯣꯇꯨꯒꯤ ꯋꯥꯉꯥꯡꯂꯣꯏ NG ꯂꯨꯟ ꯀꯤꯞꯒꯦꯟꯅ ꯁꯦꯟꯇꯔꯅ ꯀꯥꯡꯄꯣꯛꯄꯤ ꯑꯃꯁꯨꯡ ꯆꯨꯔꯆꯥꯟꯄꯨꯔ ꯗꯤꯁꯇ꯭ꯔꯤꯛꯇꯒꯤ ꯑꯁꯥꯝ ꯔꯥꯏꯐꯜꯁ ꯂꯧꯊꯣꯛꯅꯕ ꯊꯧꯔꯥꯡ ꯄ꯭ꯔꯥꯏꯝ ꯃꯤꯅꯤꯁꯇꯔꯅ ꯑꯊꯤꯡꯕ ꯄꯤꯕꯤꯌꯨ, ꯀꯔꯤꯒꯨꯝꯕ ꯋꯥꯐꯝ ꯑꯁꯤ ꯊꯧꯑꯣꯏꯗꯅ ꯆꯠꯊꯔꯕꯗꯤ ꯃꯈꯥ ꯇꯥꯕ ꯑꯀꯟꯕ ꯈꯣꯡꯖꯪ ꯆꯪꯁꯤꯜꯂꯒꯅꯤ ꯍꯥꯏꯅ ꯐꯣꯡꯗꯣꯛꯈꯤ꯫ ꯃꯃꯥꯡ ꯆꯍꯤꯒꯤ ꯃꯦ 3ꯗꯒꯤ ꯃꯅꯤꯄꯨꯔꯗ ꯃꯩꯇꯩ ꯑꯃꯁꯨꯡ ꯀꯨꯀꯤ ꯐꯨꯔꯨꯞ ꯑꯅꯤꯒꯤ ꯃꯔꯛꯇ ꯊꯣꯔꯛꯂꯤꯕ ꯏꯔꯥꯡ ꯑꯁꯤꯗ ꯂꯩꯈꯤꯗ꯭ꯔꯕ ꯀꯨꯀꯤ-ꯖꯣꯁꯤꯡꯒꯤ ꯃꯐꯝꯗ ꯏꯀꯥꯏ ꯈꯨꯝꯅꯕ ꯎꯠꯄꯒ ꯂꯣꯏꯅꯅ 15ꯁꯨꯕ ꯔꯤꯃꯦꯝꯕꯔꯦꯟꯁ ꯗꯦ ꯊꯧꯔꯝ ꯑꯗꯨ ꯂꯣꯏꯁꯤꯟꯈꯤ꯫ ꯇꯣꯇꯦꯜ ꯁꯠꯗꯥꯎꯟ ꯑꯗꯨꯅ ꯅꯦꯁꯅꯦꯜ ꯍꯥꯏꯋꯦ 102 ꯏꯝꯐꯥꯜ ꯑꯃꯁꯨꯡ ꯗꯤꯃꯥꯄꯨꯔ ꯂꯝꯕꯤꯗ ꯆꯠꯊꯣꯛ ꯆꯠꯁꯤꯟ ꯇꯧꯕ ꯑꯃꯗꯤ ꯏꯁꯦꯟꯁꯤꯌꯦꯜ ꯁꯔꯚꯤꯁꯀꯤ ꯑꯣꯏꯅꯗꯤ ꯑꯊꯤꯡꯕ ꯊꯝꯈꯤꯗꯦ꯫ ꯃꯈꯥ ꯇꯥꯔꯛꯄ ꯑꯞꯗꯦꯠꯇ, AR ꯂꯧꯊꯣꯔꯛꯄ ꯑꯁꯤꯃꯛ ꯇꯪꯗꯨ ꯂꯩꯇꯥꯕ ꯍꯟꯖꯤꯜꯂꯛꯅꯕꯒꯤ ꯑꯍꯥꯟꯕ ꯈꯣꯡꯊꯥꯡꯅꯤ꯫ ꯃꯅꯤꯄꯨꯔꯗꯒꯤ 9 ꯑꯃꯗꯤ 22ꯁꯨꯕ ꯑꯁꯥꯝ ꯔꯥꯏꯐꯜꯁ ꯂꯧꯊꯣꯛꯄ ꯑꯁꯤꯃꯛ ꯇꯪꯗꯨ ꯂꯩꯇꯥꯕ ꯍꯟꯖꯤꯜꯂꯛꯅꯕꯒꯤ ꯑꯍꯥꯟꯕ ꯈꯣꯡꯊꯥꯡꯅꯤ꯫ ꯀꯨꯀꯤꯒꯤ ꯃꯤꯆꯪ ꯆꯪꯂꯤꯕ ARꯒꯤ ꯑꯇꯣꯞꯄ ꯕꯠꯇꯥꯂꯤꯌꯟꯁꯤꯡꯁꯨ ꯑꯊꯨꯕꯗ ꯂꯧꯊꯣꯛꯄꯤꯌꯨ ꯍꯥꯏꯅ ꯆꯦꯂꯦꯟꯖꯔꯁ ꯌꯨꯊ ꯑꯣꯐ ꯈꯨꯟꯗ꯭ꯔꯥꯛꯄꯝꯅ ꯐꯣꯡꯗꯣꯔꯛꯂꯤ꯫ ꯃꯅꯤꯄꯨꯔ ꯄ꯭ꯔꯦꯁ ꯀ꯭ꯂꯕꯇ ꯉꯁꯤ ꯄꯥꯎꯃꯤꯁꯤꯡꯒ ꯎꯅꯕ ꯑꯃꯗ ꯆꯦꯂꯦꯟꯖꯔꯁ ꯌꯨꯊ ꯑꯣꯐ ꯈꯨꯟꯗ꯭ꯔꯥꯛꯄꯝ ꯄ꯭ꯔꯁꯤꯗꯦꯟꯠ ꯖꯦꯝꯁ ꯂꯩꯁꯥꯡꯊꯦꯝꯅ ꯐꯣꯡꯗꯣꯛꯈꯤꯕꯗ, ꯃꯅꯤꯄꯨꯔꯗꯒꯤ 9 ꯑꯃꯗꯤ 22ꯁꯨꯕ AR ꯂꯧꯊꯣꯛꯇꯨꯅ ꯖꯝꯃꯨ ꯑꯦꯟ ꯀꯥꯁꯃꯤꯔꯗ ꯊꯥꯅꯕ ꯈꯣꯡꯊꯥꯡ ꯄꯥꯏꯈꯠꯂꯛꯂꯤꯕ ꯑꯁꯤꯃꯛ ꯑꯐꯕ ꯈꯣꯡꯊꯥꯡꯅꯤ ꯍꯥꯏꯅ ꯂꯧꯏ꯫ ꯁ꯭ꯇꯦꯠ ꯑꯁꯤꯗ ꯊꯣꯛꯂꯤꯕ ꯆꯍꯤ ꯍꯦꯜꯂꯕ ꯏꯔꯥꯡ ꯑꯁꯤ ꯍꯧꯔꯛꯄꯗꯒꯤ ARꯅ ꯀꯨꯀꯤꯒꯤ ꯃꯤꯆꯪꯗ ꯇꯣꯡꯁꯤꯟꯗꯨꯅ ꯂꯩꯔꯦ ꯍꯥꯏꯕꯁꯤ ꯃꯤꯄꯨꯝ ꯈꯨꯗꯤꯡꯃꯛꯅ ꯈꯪꯅꯔꯕ ꯋꯥꯐꯝꯅꯤ꯫ ꯃꯔꯝ ꯑꯁꯤꯅ AR ꯂꯧꯊꯣꯛꯄ ꯍꯧꯔꯛꯄ ꯍꯥꯏꯕꯁꯤꯅ ꯃꯅꯤꯄꯨꯔꯗ ꯇꯪꯗꯨ ꯂꯩꯇꯥꯕ ꯍꯟꯖꯤꯜꯂꯛꯅꯕꯒꯤ ꯑꯍꯥꯟꯕ ꯈꯣꯡꯊꯥꯡꯅꯤ꯫ ꯃꯁꯤꯗ ꯅꯠꯇꯅ ꯀꯨꯀꯤ ꯃꯤꯂꯤꯇꯦꯟꯠꯁꯤꯡꯒꯤ ꯆꯠꯅꯔꯤꯕꯁꯨ ꯑꯊꯨꯕꯗ ꯂꯧꯊꯣꯛꯄꯤꯌꯨ꯫ ꯂꯝꯗꯝ ꯑꯁꯤꯒꯤ ꯂꯧꯃꯤꯁꯤꯡꯒꯤ ꯃꯥꯌꯣꯛꯇ ꯂꯥꯟꯅ ꯄ꯭ꯔꯣꯄꯦꯒꯟꯗꯥ ꯁꯟꯗꯣꯔꯛꯄꯁꯤꯡ ꯄꯨꯟꯅ ꯊꯦꯡꯅꯃꯤꯟꯅꯁꯤ ꯍꯥꯏꯅꯁꯨ ꯃꯍꯥꯛꯅ ꯐꯣꯡꯗꯣꯛꯈꯤ꯫